ꯃꯈꯣꯏꯁꯤꯡꯁꯤ ꯑꯃꯨꯛ ꯂꯥꯛꯂꯕꯗꯤ ꯑꯩ ꯀꯣꯛ ꯑꯃꯨꯛ ꯉꯥꯎꯔꯅꯤ ꯊꯦꯝ ꯅꯧꯗꯅ ꯇꯧꯔꯒ ꯉꯁꯤ ꯑꯍꯤꯡꯁꯤꯃꯒ ꯊꯣꯛꯍꯟꯈꯤꯗꯕ ꯌꯥꯗꯦ ꯇꯥꯈꯨꯗꯨꯝ ꯅꯪꯒꯤ ꯌꯣꯡꯆꯥꯛ ꯏꯔꯣꯝꯕꯁꯤ ꯐꯥꯎꯗꯤ ꯅꯩꯔꯦꯍꯦ ꯃꯁꯤ ꯆꯥꯕ ꯍꯦꯛ ꯂꯣꯏꯕꯒꯅꯦ ꯍꯦꯟꯇꯥꯛ ꯃꯥꯏꯕꯗꯣ ꯑꯃꯨꯛꯀ ꯐꯨꯔꯨꯁꯤ ꯌꯥ ꯑꯩꯅꯗꯤ ꯇꯣꯅꯥꯎꯁꯤ ꯅꯩꯊꯦꯛꯂꯝꯂꯅꯤ ꯍꯥꯏꯔꯒ ꯑꯩ ꯐꯨꯕꯒꯤ ꯋꯥꯔꯤ ꯑꯣꯏꯅ ꯁꯥꯗꯨꯅ ꯂꯩꯔꯦꯅ ꯇꯧꯔꯤꯁꯦ ꯇꯣꯅꯥꯎ ꯍꯣꯏ ꯐꯨꯔꯝꯗ꯭ꯔꯁꯨ ꯄꯨꯄꯨ ꯇꯣꯝꯕ ꯐꯥꯎꯗꯤ ꯐꯨꯔꯝꯕ ꯌꯥꯏꯅ ꯑꯃꯨꯛꯇ ꯌꯦꯡꯉꯨꯈꯤꯒꯦ ꯄꯨꯄꯨ ꯇꯣꯝꯕꯁꯤꯁꯨ ꯀꯔꯤꯁꯨ ꯇꯧꯗꯦꯅꯦꯁꯦ ꯀꯔꯤꯅꯣꯅꯦ ꯇꯧꯔꯤꯁꯤꯕꯣ ꯑꯩꯒꯤ ꯌꯦꯛꯅꯕ ꯃꯈꯩ ꯂꯣꯏꯅ ꯂꯣꯏꯁꯤꯟꯈ꯭ꯔꯣ ꯍꯥꯏꯔꯒ ꯀꯔꯤꯁꯨ ꯇꯧꯗ꯭ꯔ ꯃꯥꯜꯂꯦꯅꯦ ꯌꯥ ꯄꯨꯄꯨ ꯇꯣꯝꯕꯒ ꯇꯣꯅꯥꯎꯒ ꯐꯨꯔꯝꯗ꯭ꯔꯕꯁꯨ ꯌꯥꯍꯣꯕ ꯀꯣꯛꯄꯤꯡ ꯅꯥꯇꯣꯟꯖꯥꯎ ꯐꯨꯔꯝꯕꯗꯤ ꯌꯥꯔꯦ ꯃꯈꯣꯏꯗꯣ ꯑꯃꯨꯛꯇ ꯌꯦꯡꯂꯨꯈꯤꯒꯦ ꯑꯩꯒꯤ ꯄꯨꯟꯁꯤ ꯅꯪꯒ ꯀꯔꯤ ꯊꯣꯛꯅꯩ ꯑꯩꯒ ꯍꯨꯟꯗꯣꯛꯀꯦ ꯉꯝꯗꯦ ꯄꯨꯕ ꯋꯥꯔꯦ ꯃꯗꯨꯒꯤ ꯇꯝꯅ ꯂꯥꯏ ꯚꯨꯠꯇꯨ ꯑꯩꯒꯤ ꯌꯦꯛꯅꯕ ꯃꯈꯩꯗꯤ ꯑꯃꯠꯇ ꯁꯣꯛꯂꯝꯗ꯭ꯔꯦꯗꯅ ꯃꯉꯣꯟꯗ ꯑꯩꯅ ꯁꯤꯟꯅꯈꯤꯕ ꯊꯕꯛ ꯑꯃꯠꯇ ꯄꯥꯡꯊꯣꯛꯂꯝꯗ꯭ꯔꯦꯕꯁꯦ ꯂꯝ ꯍꯦꯟꯕ ꯇꯝꯅ ꯂꯥꯏ ꯍꯥꯏꯕ ꯏꯟꯗꯕ ꯇꯝꯅ ꯂꯥꯏ ꯅꯪ ꯈꯪꯒꯅꯤ ꯅꯪ ꯀꯔꯤꯅꯣꯅꯦꯍꯦ ꯑꯩꯒꯤ ꯗꯨꯀꯥꯟꯒꯤ ꯄꯣꯠꯆꯩ ꯂꯧꯅꯕ ꯁꯦꯟ ꯈꯔ ꯊꯅꯝꯕꯗꯨꯁꯨ ꯑꯃꯠꯇ ꯂꯩꯔꯝꯗ꯭ꯔꯦꯅꯦ ꯎꯄꯨꯁꯤꯁꯨ ꯊꯣꯡ ꯍꯥꯡꯗꯣꯛꯂꯒ ꯐꯤꯔꯣꯜ ꯀꯥꯁꯤꯅ ꯄꯨꯝꯆꯥꯏ ꯆꯥꯏꯔꯒ ꯂꯩꯔꯝꯃꯤꯅꯦ ꯇꯧꯔꯤꯁꯤꯕꯣ ꯍꯥꯏ ꯅꯨꯄꯤ ꯅꯪ ꯉꯁꯤꯗꯤ ꯋꯥ ꯑꯁꯦꯝꯕ ꯑꯃ ꯉꯥꯡꯅꯁꯤ ꯀꯔꯤꯒꯤꯅꯣ ꯅꯪꯅ ꯑꯩ ꯍꯨꯟꯗꯣꯛꯂꯝꯂꯒ ꯊꯪꯅꯕ ꯈꯨꯟꯗ ꯅꯈꯣꯡ ꯍꯥꯝꯕ ꯆꯠꯂꯤꯗꯣ ꯍꯥ ꯅꯠꯇꯦ ꯑꯩ ꯑꯃ ꯌꯨꯝꯁꯤꯗ ꯏꯆꯥꯎ ꯆꯥꯎꯅ ꯂꯩꯍꯧꯔꯤ ꯍꯥꯏꯕꯁꯤ ꯅꯪ ꯈꯪꯉꯤ ꯅꯠꯇ꯭ꯔꯣ ꯍꯥ ꯍꯣ ꯇꯥꯅꯤꯡꯗꯦꯀꯣ ꯁꯣꯝꯗꯅ ꯑꯩꯒꯤ ꯁꯦꯟ ꯃꯥꯡꯕꯒꯤ ꯀꯣꯛ ꯀꯟꯅ ꯁꯥꯔꯤ ꯑꯗꯨꯒ ꯅꯪꯅ ꯋꯥꯊꯤ ꯋꯥꯔꯦꯝ ꯑꯃꯨꯛ ꯉꯥꯡꯉꯤꯗꯨꯅ ꯀꯔꯤꯒꯤꯅꯣ ꯍꯥꯏꯕ ꯉꯥꯏꯈꯣ ꯑꯩ ꯋꯥ ꯑꯃ ꯍꯪꯒꯦ ꯅꯪ ꯑꯩꯒꯤ ꯎꯄꯨꯗ ꯊꯝꯕ ꯁꯦꯟꯗꯣ ꯂꯧꯊꯣꯛꯄ꯭ꯔꯥꯕ ꯀꯔꯤ ꯋꯥꯅꯣꯅꯦ ꯅꯪꯅ ꯉꯥꯡꯂꯤꯗꯨꯕꯣ ꯑꯩꯗꯤ ꯅꯪꯒꯤ ꯁꯦꯟꯗꯨ ꯀꯩꯗꯧꯕꯒꯤ ꯂꯧꯗꯣꯏꯕ ꯍꯥ ꯅꯠꯇꯦ ꯅꯪ ꯑꯩꯁꯦ ꯍꯨꯔꯥꯟꯕ ꯑꯣꯏꯅ ꯎꯔꯨꯔꯕꯣ ꯍꯥ ꯑꯗꯨꯗꯤ ꯑꯩꯒꯤ ꯗꯨꯀꯥꯟꯒꯤ ꯄꯣꯠꯆꯩ ꯂꯧꯅꯕ ꯊꯝꯕ ꯁꯦꯟꯗꯨꯅ ꯀꯅꯥꯅ ꯍꯨꯔꯥꯟꯈ꯭ꯔꯒꯦ ꯍꯥꯏꯕ ꯅꯪ ꯌꯨꯝꯁꯤꯗ ꯂꯩꯍꯧꯔꯤ ꯅꯠꯇ꯭ꯔꯣ ꯍꯥꯏꯌꯣ ꯑꯩꯒꯤ ꯁꯦꯟꯗꯣ ꯀꯅꯥꯅ ꯍꯨꯔꯥꯟꯈ꯭ꯔꯒꯦ ꯍꯥꯏꯕ ꯍꯣꯊꯔꯣ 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 ꯅꯪꯕꯨ ꯑꯃꯨꯛꯇ ꯃꯄꯥꯟꯗ ꯊꯣꯔꯛꯑꯣ ꯍꯥꯏꯕ ꯏꯆꯦ ꯄꯥꯁꯣꯠ ꯀꯔꯤ ꯇꯧꯕ ꯌꯥꯎꯔꯒꯦ ꯅꯪꯕꯨ ꯌꯦꯡꯉꯣ ꯍꯥꯏꯕꯅꯦ ꯑꯩꯒꯤ ꯌꯨꯝꯗ ꯆꯪꯂꯨꯕꯗ ꯎꯄꯨꯒ ꯂꯣꯏꯅ ꯐꯒꯥꯏꯔꯒ ꯑꯌꯥꯎꯕ ꯁꯦꯟ ꯁꯅꯥ ꯂꯨꯄꯥꯒ ꯂꯣꯏꯅ ꯁꯒꯨꯟ ꯇꯧꯈ꯭ꯔꯦ ꯍꯥꯏꯕ ꯂꯣꯏꯅ ꯍꯨꯔꯥꯟꯈ꯭ꯔꯦ ꯍꯥꯏꯕꯅꯦ ꯅꯪꯕꯣ ꯏꯆꯦ ꯄꯥꯁꯣꯠ ꯈꯛꯇꯒꯤ ꯅꯠꯇꯦ ꯑꯩꯈꯣꯏ ꯌꯨꯝꯗꯁꯨꯅꯦ ꯍꯨꯔꯥꯟꯕ ꯆꯪꯂꯝꯃꯦ ꯍꯥꯏꯕ ꯑꯩꯒꯤꯁꯨ ꯎꯄꯨ ꯃꯅꯨꯡꯗ ꯊꯝꯕ ꯀꯅꯥꯒꯤ ꯁꯅꯥ ꯂꯤꯀꯣꯜ ꯂꯣꯏꯅ ꯄꯨꯔꯒ ꯆꯠꯈ꯭ꯔꯦꯃꯤ ꯏꯆꯦ ꯄꯥꯁꯣꯠ ꯅꯣꯏ ꯈꯛꯇ ꯅꯠꯇꯦ ꯑꯩꯒꯤ ꯌꯨꯝꯗꯁꯨꯅꯦ ꯍꯨꯔꯥꯟꯕ ꯆꯪꯂꯝꯕ ꯃꯥꯜꯂꯦ ꯑꯩꯒꯤꯁꯨ ꯁꯅꯥ ꯂꯨꯄꯥ ꯁꯦꯟ ꯂꯣꯏꯅ ꯍꯨꯔꯥꯜꯂꯒ ꯄꯨꯈ꯭ꯔꯦ ꯀꯔꯤꯅꯣꯅꯦ ꯍꯥꯏꯔꯤꯁꯤꯕꯣ ꯊꯝꯕꯧ ꯌꯨꯝꯗ ꯑꯍꯤꯡ ꯂꯦꯛꯄ ꯅꯠꯇ꯭ꯔꯣ
ꯃꯥꯅ ꯌꯨꯝꯁꯤꯗ ꯂꯦꯛꯂꯒ ꯍꯨꯔꯥꯟꯕ ꯀꯔꯝꯍꯥꯏꯅ ꯆꯪꯗꯣꯏꯅꯣ ꯍꯥꯏꯕ? Itay Paswat, ꯑꯩꯗꯤ ꯉꯔꯥꯡ ꯅꯨꯃꯤꯗꯥꯡ ꯋꯥꯊꯔꯨꯔꯦ. ꯄꯨꯄꯨ ꯇꯣꯝꯕꯅ ꯍꯧꯗꯣꯔꯛꯄꯗ ꯑꯩꯗꯤ ꯌꯨꯝꯒꯤ ꯃꯥꯡꯒꯣꯜꯗ ꯇꯨꯝꯂꯒ ꯂꯩꯔꯝꯃꯤꯅꯤ. ꯇꯧꯅꯤ. ꯅꯨꯄꯥꯅꯤꯅꯅꯦ ꯌꯨꯝꯗ ꯂꯩꯔꯁꯨ ꯀꯔꯤꯃꯠꯇ ꯍꯦꯛ ꯀꯥꯟꯅꯗꯕ. ꯏꯆꯦ ꯄꯥꯁꯣꯠ, ꯉꯁꯤ ꯊꯣꯛꯂꯤꯕ ꯊꯧꯗꯣꯛꯁꯦ ꯊꯑꯣꯏꯅ ꯁꯤꯟꯅꯔꯒ ꯍꯨꯈꯤꯕ ꯃꯥꯜꯂꯤ. ꯀꯅꯥꯅ ꯍꯨꯗꯣꯏꯅꯣ ꯍꯥꯏꯕ ꯏꯆꯦ ꯊꯥꯔꯣ? ꯑꯣ, ꯀꯅꯥꯅ ꯑꯣꯏꯅꯤ ꯍꯥꯏꯒꯦ? ꯇꯣꯅꯥꯎꯅ ꯍꯨꯕ ꯁꯣꯏꯗꯅ ꯑꯣꯏꯔꯝꯒꯅꯤ. ꯃꯥꯁꯨ ꯉꯔꯥꯡ ꯃꯌꯨꯝꯗ ꯂꯩꯍꯧꯕꯅꯤ. ꯃꯇꯝ ꯃꯥꯡꯍꯟꯕ ꯀꯥꯟꯅꯗꯦ. ꯂꯥꯎ, ꯍꯧꯖꯤꯛꯃꯛ ꯇꯣꯅꯥꯎꯒꯤ ꯃꯅꯥꯛꯇ ꯆꯠꯁꯤ. ꯃꯗꯨꯒꯤ ꯑꯉꯥꯡꯗꯣ ꯑꯃꯨꯛꯇ ꯋꯥꯔꯛꯇꯕ ꯌꯥꯔꯔꯣꯏ. Ngarang buto now, ꯑꯩꯈꯣꯏ ꯌꯨꯝꯗ ꯂꯥꯛꯂꯝꯖꯥꯠꯂꯅꯦ. Hey, lairiki tamna lai. Aigi yeknabasingbu loisellu haiduna yathang pigraga makhoi matu nama phauba soklamdriba karigino ha. Aigi kanaba amatta tawdrabadi nangbu loiduna thambagi kari kanari ha. Thoglagune. Aina hairije nawondadine. Hey tamna lai phut. Nangna aigi yeknaba phauba khut thaba ngamdrabanina. Nangbu loiduna thambagi kanadre. Tatkhro chalu. Nang aigi inakta leiranu. ꯑꯩꯅ ꯃꯐꯝ ꯑꯁꯤꯗ ꯂꯩꯔꯤꯕꯁꯦ ꯅꯪꯒꯤ ꯅꯅꯥꯏ ꯑꯣꯏꯅꯕ ꯅꯠꯇꯦ. Iya, kari haiba. Aina loiba bhut nangna. Aingonda adumna haiba yabra ha. Oh, Tonaw! Nang mapanda amukta tholo! Itay Paswat, laikai nupi meyam ama hawraga laide. Kaidorage? Hai Tonaw! Ngarang numidang aikhoigi yum-yumdagi sagun tawraga sana lupa sen loina huralaga pukrise nangna tawri oirini ne ha. Hera itay Paswat. Laikai sigi kwaidige phauba sak phajaba oiriba Tonaw ingonda natta natta hai bayam ama haijillaga aigi ja chongna bonaridubu kaigino haiba matik magul leikhaba Tonaw ainabu noigi karisu leitaba sana lupa sen thumdubu huranbigadro ha wathi ware Masi yenguni se mana aikhoi yum-yumda changlaga hurale di hainingdadana leiduna khumline se. Itay Paswat laikai gi siganbi pau seran toran tambinu meyam changdana aigi luhongba thugaikibagine kharaga sauding leidinga sidane adumaina ga hajalakani ko Tonaw saurkani ko. Iche Paswat, yamna su nganguranu se. Tonaw na aikhoigi yumda changlaga pochei hurale haibagi khudam changdam su leitana adumaina hekta hairido phajade haiba. Lau sanaba tawrasi. Adudi aikhoigi yum-yumda huranba changlamniduna kana oidoiba. Nakhoi yumda huranba changnido Tonaw nati atopani. Ai natte na ngasai na haidraba. Itay Paswat, laikai sigi sak kwaidagi phajaba khwaidagi matik magul leiba Tonaw ingondane adumna haigedaba natte ko. Ikaiba khara khangu. Atopa putomba, aikhoigi yum-yumda changlaga pochai mayam huran khridu kanana no amukta haibiyo. Madu haiba khara nganmalli. Oh, hairoye. Pupu tombanabu madugi wado hekta haidorakadro. Haida haijiluragasu kona haige matang chaje adom hekta hairakani. Adubune pupu tomba huran bado kanano atubada takrabadi pochai mangkhri mayam singdugi daita pupu tombana pugadawribani khangu. Tharo lao chasi. Ado Pupu Tomba laikai da huran masangi haisibu kanano haiba. Nangondagi hena hai singba ma thorak leibo section jau nangi nayumdasu sagun tawjaraksani.
ꯉꯝꯃꯒꯅ ꯑꯩꯒꯤ ꯌꯨꯝꯗ ꯁꯒꯨꯟ ꯇꯧꯔ ꯂꯥꯎ ꯍꯥꯏꯔꯤꯅꯤꯅꯦ ꯃꯗꯨꯒꯤ ꯍꯨꯔꯥꯟꯕꯗꯨ ꯑꯩꯅ ꯂꯦꯝꯅ ꯊꯥꯔꯣꯏ ꯄꯣꯠ ꯃꯥꯅ ꯍꯨꯔꯥꯜꯂꯒ ꯂꯩꯀꯥꯏ ꯅꯨꯄꯤ ꯃꯌꯥꯝꯅ ꯑꯩꯉꯣꯟꯗ ꯇꯥꯏꯅꯕ ꯈꯪꯒꯅꯦꯕ ꯏꯆꯦ ꯄꯥꯁꯋꯥꯠ ꯇꯣꯅꯥꯎꯅ ꯍꯨꯔꯥꯟꯕ ꯑꯣꯏꯔꯝꯅꯤ ꯍꯥꯏꯕꯗꯨꯗꯤ ꯑꯩꯁꯨ ꯊꯥꯖꯕ ꯋꯥꯠꯂꯤꯗ ꯃꯥꯗꯤ ꯍꯧꯖꯤꯛꯀꯥꯟ ꯍꯨꯔꯥꯟ ꯆꯤꯟꯊꯤꯒꯤ ꯊꯕꯛ ꯀꯌꯥ ꯇꯧꯗ꯭ꯔꯕꯅꯤ ꯃꯗꯨꯒꯤꯁꯨ ꯃꯊꯛꯇ ꯂꯨꯍꯣꯡꯗꯧꯔꯕꯅꯤ ꯍꯥꯏꯗꯅ ꯁꯦꯝ ꯁꯥꯔꯤꯕꯅꯤ ꯍꯣꯏꯅꯦ ꯑꯩꯁꯨ ꯊꯥꯖꯗꯦ ꯍꯥꯏꯕ ꯐꯥꯈꯤꯕ ꯏꯁꯩ ꯅꯣꯡꯃꯇꯁꯨ ꯉꯪꯉꯤ ꯍꯥꯏꯗꯨꯅꯤ ꯏꯕꯦꯝꯃ ꯃꯥꯒ ꯍꯧꯗꯣꯛꯃꯤꯟꯅꯔꯛꯄ ꯁꯤꯟꯐꯝꯕꯨ ꯍꯦꯛꯇ ꯇꯣꯛꯄ ꯉꯝꯒꯗ꯭ꯔꯥꯅꯦ ꯑꯗꯣ ꯏꯆꯦ ꯄꯥꯁꯋꯥꯠ ꯄꯨꯄꯨ ꯇꯣꯝꯕꯅꯁꯨ ꯇꯣꯅꯥꯎꯅ ꯍꯨꯔꯥꯟꯕ ꯅꯠꯇꯦ ꯍꯥꯏꯔꯤꯗꯤ ꯑꯇꯣꯞꯄ ꯍꯨꯔꯥꯟꯕ ꯀꯥꯡꯕꯨ ꯑꯃ ꯁꯣꯏꯗꯅ ꯂꯩꯔꯝꯒꯅꯤ ꯑꯣ ꯄꯨꯄꯨ ꯇꯣꯝꯕ ꯑꯩꯈꯣꯏꯒꯤ ꯂꯩꯀꯥꯏꯒꯤ ꯑꯃꯥꯡꯁꯪ ꯃꯈꯩ ꯂꯝꯕꯤꯗ ꯆꯣꯡꯗꯨꯅ ꯆꯠꯍꯧꯔꯕꯅꯦ Hey, lam hen tu hen ba tamla lai butcha. Na khoi bu na yum da ning thina lai bi di haidraga. Kari gino lai kai sigi amang sang khuding da sang laga. Khana ba hauri do ha. Ai sauroi haidu na tawram bani. Na khoi gi mawong sidi ai saura ka tawre. Hey, amang sang da lai ba tamla lai bhut. Nang di phat da hau thi. Nam thi ba marak da lai bani na kok tu kari ma da yaudre ne ha. Hen dang mai ba na loi ri ba mai ba loken gi ari ba lam hen ba bhutuna insin laga nang na yari ni ne ha hai apang ish sao du na ka tawri ne se nang na mi gi amang sang da jang du na lai re adu ga som da na hen tang mai ba ga ma khoi ani di yam na nungai na lai ri ba ni ne hen tang mai ba ne insin laga mai ba loken gi ari ba bhut tam na lai du na nang bu sejin nari ba du di nang di pang ba ni na khangam loi hai ba nang na thajadraga chalaga yenglu so chalu ꯍꯧꯖꯤꯛꯇꯤ ꯍꯦꯟꯇꯥꯛ ꯃꯥꯏꯕ ꯑꯩꯁꯦ ꯁꯦꯟ ꯄꯥꯏꯕ ꯃꯤꯑꯣꯏ ꯑꯃ ꯑꯣꯏꯔꯒꯅꯤ ꯅꯪ ꯌꯥꯝꯅ ꯐꯕ ꯚꯨꯠꯅꯤ ꯍꯩ ꯑꯗꯣ ꯑꯩ ꯋꯥ ꯑꯃ ꯍꯥꯏꯒꯦ ꯑꯩꯅ ꯅꯪꯉꯣꯟꯗ ꯁꯤꯟꯅꯈꯤꯕ ꯑꯩꯉꯣꯟꯗ ꯈꯨꯠ ꯊꯥꯔꯛꯈꯤꯕ ꯑꯩꯒꯤ ꯌꯦꯛꯅꯕꯁꯤꯡꯕꯨ ꯐꯨꯗꯨꯅ ꯆꯩꯔꯥꯛ ꯄꯤꯌꯨ ꯍꯥꯏꯕ ꯊꯕꯛꯇꯨꯗꯤ ꯅꯪ ꯄꯥꯡꯊꯣꯛꯈ꯭ꯔꯕ꯭ꯔꯣ ꯑꯩꯒꯤꯁꯨ ꯑꯁꯥꯟꯕ ꯏꯅꯥꯏ ꯑꯃ ꯂꯩ ꯃꯉꯣꯟꯗ ꯂꯣꯏꯅ ꯁꯤꯟꯅꯈ꯭ꯔꯕꯅꯤ ꯌꯥꯝꯅ ꯐꯩ ꯌꯥꯝꯅ ꯐꯩ ꯃꯁꯤꯒꯤ ꯀꯥꯟꯅꯗ꯭ꯔꯕ ꯂꯥꯏꯔꯤꯛꯁꯦ ꯍꯦꯛꯇ ꯂꯪꯊꯣꯛꯈ꯭ꯔꯒ ꯂꯣꯏꯔꯦ ꯃꯥꯏꯕ ꯂꯣꯀꯦꯟꯅ ꯅꯪꯕꯨ ꯂꯪꯊꯣꯛꯂꯝꯕꯗꯣ ꯍꯦꯛ ꯃꯇꯤꯛ ꯆꯥꯕꯅꯤ ꯅꯪꯗꯤ ꯀꯔꯤꯁꯨ ꯀꯥꯟꯅꯗ꯭ꯔꯕ ꯂꯥꯏꯔꯤꯛꯅꯤ
ꯅꯠꯇ꯭ꯔꯣ ꯅꯪ ꯑꯣꯏꯔꯦ ꯃꯥꯅꯦ ꯑꯩ ꯄꯤꯛꯇ꯭ꯔꯨꯅꯤꯅꯦ ꯍꯦꯟꯇꯥꯛ ꯃꯥꯏꯕ ꯅꯪꯅ ꯅꯍꯥꯟ ꯃꯈꯩ ꯃꯥꯏꯕ ꯂꯣꯀꯦꯜꯒꯤ ꯂꯥꯏꯔꯤꯛꯁꯤꯒ ꯂꯧꯇꯨꯅꯔꯒ ꯑꯩꯕꯨ ꯑꯃꯝꯕ ꯃꯐꯝ ꯑꯃꯗ ꯐꯥꯖꯤꯟꯗꯨꯅ ꯊꯝꯕ ꯅꯠꯇ꯭ꯔꯥ ꯍꯧꯖꯤꯛꯇꯤ ꯑꯩ ꯅꯪꯅ ꯐꯥꯖꯤꯟꯗꯨꯅ ꯊꯝꯕ ꯌꯥꯔꯔꯣꯏ ꯅꯪꯅ ꯇꯧꯈ꯭ꯔꯤꯕ ꯃꯌꯥꯝꯗꯨꯒꯤ ꯂꯃꯟ ꯑꯩ ꯈꯨꯝꯒꯗꯧꯔꯤꯕꯅꯤ ꯅꯪ ꯄꯤꯛꯇ꯭ꯔꯨ ꯅꯪ ꯑꯃꯨꯛꯇ ꯉꯥꯏꯈꯣꯅꯦ ꯑꯌꯣ ꯍꯧꯖꯤꯛ ꯑꯩꯒꯤ ꯃꯔꯨꯞꯁꯤꯡꯗ ꯑꯃꯨꯛꯇ ꯇꯥꯛꯂꯨꯈꯤꯒꯦ 이따 나랑 hentak 마이버기 붙으나 아이고 소파에 빠실라가 랑토락봐도 아이디 나버나 로이다 ngajai sumna chatpaju ngamdre chek tu na chatle madu ge hentak mai bado le ma di tharo he ado ai ne khanging ba ma gi lai ne ma nya aduk chau khaba bot tamalai du bu kadai de ge thiru jo hai ba ꯍꯣꯏꯅꯦ ꯑꯩꯁꯨ ꯈꯜꯂꯝꯂꯤꯕꯅꯤ ꯃꯗꯨꯒꯤ ꯇꯝꯅ ꯂꯥꯏ ꯄꯣꯠꯇꯣ ꯃꯗꯨꯒꯨꯝꯕ ꯑꯃ ꯑꯩꯈꯣꯏꯁꯨ ꯂꯣꯏꯔꯗꯤ ꯐꯖꯅ ꯀꯥꯟꯅꯅꯤ ꯍꯥꯏꯕ ꯍꯦꯟꯇꯥꯛ ꯃꯥꯏꯕꯒꯤ ꯚꯨꯠꯇꯣ ꯀꯗꯥꯏꯗꯒꯤ ꯚꯨꯠꯅꯣ ꯅꯣꯏ ꯈꯪꯖꯔꯕꯣ ꯍꯥ sidi piktru ne ꯃꯥꯅꯤꯅꯦ ꯄꯤꯛꯇ꯭ꯔꯨꯅꯤꯅꯦ 빅트로 낭디 나한 마카이 알고이부 다동나가 거다이다 잘루리노 하이마 ma sha siga kapini ne to ji yeng ne che iro khong ba heng ma la na ba ꯇꯥꯅꯤꯡꯗꯦꯍꯦ ꯍꯧꯖꯤꯛ ꯈꯛꯇ ꯀꯞꯁꯤꯟꯅꯔꯛꯂꯅꯨ ꯅꯍꯥꯟ ꯃꯈꯩ ꯑꯩꯅ ꯍꯦꯟꯇꯥꯛ ꯃꯥꯏꯕꯒꯤ ꯚꯨꯠꯇꯨꯒꯤ ꯃꯇꯥꯡꯗ ꯅꯣꯏꯗ ꯍꯥꯏꯕꯤꯒꯦ ꯍꯥꯏꯗꯨꯅ ꯀꯣꯏꯇꯥꯟ ꯇꯥꯟꯅꯕꯗꯤ ꯅꯣꯏ ꯑꯃꯠꯇ ꯇꯥꯁꯨ ꯇꯥꯕꯤꯗꯅ 나한 마카이 비삭빅바 무슨 무바마 아이고이다 꾸이딴 따나리도 낭월에 빅트로 ꯃꯥꯅꯤꯅꯦ ꯃꯗꯨ ꯑꯩꯅꯤꯅꯦ ꯌꯦꯡꯉꯨ ꯑꯩ ꯋꯥ ꯍꯥꯏꯒꯦ ꯅꯍꯥꯟ ꯃꯈꯩ ꯑꯩꯈꯣꯏꯗ ꯑꯣꯠꯅꯔꯤꯕ ꯃꯌꯥꯝꯗꯣ ꯍꯦꯟꯇꯥꯛ ꯃꯥꯏꯕꯅ ꯂꯣꯏꯕ ꯚꯨꯠꯇꯨꯅ ꯊꯣꯛꯍꯟꯕ ꯉꯥꯛꯇꯅꯤ ꯃꯥꯅ ꯚꯨꯠ ꯇꯝꯅ ꯂꯥꯏ ꯃꯌꯥꯝꯗꯨꯗ ꯏꯟꯁꯤꯟꯗꯨꯅ ꯅꯣꯏꯁꯨ ꯆꯩ ꯐꯅꯌꯥꯝ ꯆꯥꯔꯦꯗꯅ ꯍꯧꯖꯤꯛꯅ ꯃꯥ ꯃꯇꯣꯝꯗ ꯂꯩꯍꯧꯔꯕꯅꯤ ꯇꯝꯅ ꯂꯥꯏ ꯚꯨꯠꯇꯨꯒ 마가 칸나라버니 푸게 하이라디냐 hꯧ직 fazana 부어버 야래 ha mama to male hawi haiba kokte na to jao masigi tanja si lem na mahal kumsi hintak mai ba nang leiramu khangani